ꯍꯥꯏꯗꯤ ꯇꯣꯉꯥꯟꯕ ꯁꯤꯆꯨꯋꯦꯁꯟ ꯍꯥꯏꯇꯥꯔꯦ, ꯏꯔꯥꯡꯁꯦ ꯃꯅꯤꯡ ꯈꯤꯇꯪ ꯆꯠꯊꯕꯗꯧꯅ ꯈꯔ ꯉꯥꯡꯅꯔꯛꯄꯗꯒꯤ ꯁꯦꯀꯨꯔꯤꯇꯤꯁꯤꯡꯅ ꯑꯩꯈꯣꯏꯁꯦ ꯊꯤꯡꯉ ꯊꯝꯕ ꯍꯥꯏꯇꯥꯔꯦ꯫ ꯃꯥꯎꯗ ꯑꯌꯨꯛꯇꯒꯤ ꯊꯤꯡꯉ ꯊꯝꯕꯗꯨꯅ ꯁꯣꯁꯤꯌꯦꯜ ꯃꯦꯗꯤꯌꯥꯗ ꯑꯩꯈꯣꯏ ꯑꯗꯨꯝ ꯎꯔꯦ, ꯀꯝꯃꯨꯅꯤꯇꯤ ꯑꯅꯤꯒꯤ ꯃꯩ ꯊꯥꯅꯕ ꯈꯣꯠꯅꯕ꯫ ꯑꯗꯨꯅ ꯃꯔꯝ ꯑꯣꯏꯔꯒ ꯑꯩꯈꯣꯏ ꯉꯥꯏꯍꯥꯛꯇꯪ ꯗꯤꯇꯦꯟ ꯇꯧꯔꯦ꯫ ꯑꯩꯈꯣꯏꯒꯤ ꯅꯥꯒꯥ ꯀꯝꯃꯨꯅꯤꯇꯤꯅꯁꯨ ꯑꯩꯈꯣꯏꯕꯨ ꯀꯩꯁꯨ ꯊꯣꯏꯗꯣꯛꯄ ꯇꯧꯗꯅ ꯑꯗꯨꯝ ꯊꯥꯗꯣꯛꯄꯤꯔꯦ꯫ ꯂꯣꯏꯅꯅ ꯀꯨꯀꯤ ꯀꯝꯃꯨꯅꯤꯇꯤꯅꯁꯨ ꯑꯩꯈꯣꯏꯕꯨ ꯑꯌꯦꯠꯄ ꯑꯄꯟꯕ ꯑꯝꯇ ꯄꯤꯗꯅ ꯊꯥꯗꯣꯔꯛꯄ ꯍꯥꯏꯇꯥꯔꯦ꯫ 21ꯒꯤ ꯑꯌꯨꯛ ꯄꯨꯡ 10:30 ꯑꯗꯨꯋꯥꯏꯗꯒꯤ ꯑꯩꯈꯣꯏ ꯏꯝꯐꯥꯜ ꯊꯥꯗꯣꯛꯆꯔꯒ ꯒꯨꯍꯥꯇꯤ ꯇꯝꯅ ꯆꯠꯆꯕꯅꯤ꯫ ꯃꯁꯤꯗ ꯀꯥꯡꯂꯨꯞ ꯐꯨꯔꯨꯞ ꯇꯥꯃꯤꯟꯅꯔꯤꯕꯁꯤꯡꯅ ꯑꯩꯈꯣꯏꯅ ꯆꯠꯆꯕ ꯃꯇꯝꯗ ꯑꯌꯦꯠꯄ ꯑꯄꯟꯕ ꯑꯃꯠꯇ ꯌꯥꯎꯗꯅ ꯑꯩꯈꯣꯏ ꯃꯥꯏ ꯄꯥꯛꯅ ꯑꯩꯈꯣꯏ ꯒꯨꯍꯥꯇꯤ ꯌꯧꯖꯔꯦ꯫ ꯑꯩꯁꯤ ꯒꯨꯍꯥꯇꯤꯗꯒꯤ ꯉꯔꯥꯡ ꯄꯨꯡ 6:30 ꯑꯗꯨꯋꯥꯏꯗ ꯊꯥꯗꯣꯔꯛꯄꯅꯤ, ꯒꯨꯍꯥꯇꯤ ꯊꯥꯗꯣꯔꯛꯄ꯫ ꯖꯔꯅꯤꯁꯦ ꯀꯃꯥꯏ ꯀꯃꯥꯏꯅ ꯇꯧꯏ? ꯀꯩ ꯀꯩ ꯅꯨꯡꯉꯥꯏꯇꯕ? ꯖꯔꯅꯤꯁꯤ ꯀꯩꯁꯨ ꯊꯣꯏꯗꯣꯛꯄꯗꯤ ꯂꯩꯇꯦ ꯍꯥꯏꯇꯥꯔꯦ꯫ ꯅꯍꯥꯟ ꯆꯪꯕꯁꯨ ꯑꯉꯥꯡ ꯑꯥꯗ ꯒꯨꯍꯥꯇꯤꯗ ꯃꯍꯩ ꯃꯁꯤꯡ ꯇꯝꯕ ꯑꯉꯥꯡ ꯌꯥꯎꯕ, ꯑꯗꯨꯅ ꯀꯨꯏꯅ ꯎꯅꯕ ꯐꯪꯉꯛꯇꯕꯗꯨꯗ ꯂꯝꯕꯤ ꯍꯥꯡꯉꯛꯄꯗꯨꯒ ꯁꯤꯗꯤ ꯇꯥꯟ ꯆꯥꯟꯅꯔꯦ, ꯃꯈꯥ ꯂꯝꯕꯤꯁꯤ ꯆꯠꯅꯤꯡꯗꯅꯁꯨ ꯂꯩꯕꯒ ꯑꯗꯨꯃꯥꯏꯅ ꯆꯠꯆꯕꯅꯤ꯫ ꯉꯔꯥꯡ ꯍꯜꯂꯛꯄꯗ ꯑꯩꯈꯣꯏ ꯅꯣꯡ ꯅꯤꯅꯤ ꯑꯥꯗ ꯑꯉꯥꯡꯁꯤꯡ ꯃꯅꯥꯛꯇ ꯂꯩꯁꯨ ꯂꯩꯔꯦ, ꯈꯤꯇꯪ ꯁꯥꯏꯠ ꯁꯤꯏꯪꯁꯨ ꯐꯪꯉꯦ꯫ ꯑꯗꯨꯒ ꯉꯔꯥꯡ ꯄꯨꯡ 6 ꯈꯔ ꯍꯦꯜꯂꯛꯄ ꯑꯗꯨꯋꯥꯏꯗ ꯒꯨꯍꯥꯇꯤ ꯊꯥꯗꯣꯔꯛꯄꯅꯤ꯫ ꯑꯗꯨꯕꯨ ꯉꯁꯤꯁꯦ ꯑꯩꯈꯣꯏꯅ ꯃꯥꯎ ꯌꯧꯔꯛꯄ ꯁ꯭ꯋꯥꯏꯗ ꯃꯅꯤꯄꯨꯔꯒꯤ ꯍꯥꯏꯗꯤ ꯇꯣꯉꯥꯟꯕ ꯁꯤꯆꯨꯋꯦꯁꯟ ꯍꯥꯏꯇꯥꯔꯦ, ꯏꯔꯥꯡꯁꯦ ꯃꯅꯤꯡ ꯈꯤꯇꯪ ꯆꯠꯊꯕꯗꯧꯅ ꯈꯔ ꯉꯥꯡꯅꯔꯛꯄꯗꯒꯤ ꯁꯦꯀꯨꯔꯤꯇꯤꯁꯤꯡꯅ ꯑꯩꯈꯣꯏꯁꯦ ꯊꯤꯡꯉ ꯊꯝꯕ ꯍꯥꯏꯇꯥꯔꯦ꯫ ꯃꯥꯎꯗ ꯑꯌꯨꯛꯇꯒꯤ ꯊꯤꯡꯉ ꯊꯝꯕꯗꯨꯅ ꯁꯣꯁꯤꯌꯦꯜ ꯃꯦꯗꯤꯌꯥꯗ ꯑꯩꯈꯣꯏ ꯑꯗꯨꯝ ꯎꯔꯦ, ꯀꯝꯃꯨꯅꯤꯇꯤ ꯑꯅꯤꯒꯤ ꯃꯩ ꯊꯥꯅꯕ ꯈꯣꯠꯅꯕ꯫ ꯑꯗꯨꯅ ꯃꯔꯝ ꯑꯣꯏꯔꯒ ꯑꯩꯈꯣꯏ ꯉꯥꯏꯍꯥꯛꯇꯪ ꯗꯤꯇꯦꯟ ꯇꯧꯔꯦ꯫ ꯑꯩꯈꯣꯏꯒꯤ ꯅꯥꯒꯥ ꯀꯝꯃꯨꯅꯤꯇꯤꯅꯁꯨ ꯑꯩꯈꯣꯏꯕꯨ ꯀꯩꯁꯨ ꯊꯣꯏꯗꯣꯛꯄ ꯇꯧꯗꯅ ꯑꯗꯨꯝ ꯊꯥꯗꯣꯛꯄꯤꯔꯦ꯫ ꯂꯣꯏꯅꯅ ꯀꯨꯀꯤ ꯀꯝꯃꯨꯅꯤꯇꯤꯅꯁꯨ ꯑꯩꯈꯣꯏꯕꯨ ꯑꯌꯦꯠꯄ ꯑꯄꯟꯕ ꯑꯝꯇ ꯄꯤꯗꯅ ꯊꯥꯗꯣꯔꯛꯄ ꯍꯥꯏꯇꯥꯔꯦ꯫ ꯑꯗꯨꯕꯨ ꯒꯣꯔꯃꯦꯟꯅ ꯌꯥꯝ ꯀꯟꯅ ꯍꯣꯠꯅꯕꯤꯗꯨꯅ ꯁꯦꯀꯨꯔꯤꯇꯤ ꯐꯨꯜ ꯀꯣꯚꯔꯦꯖ ꯇꯧꯕꯤꯔꯦ꯫ ꯁꯦꯀꯨꯔꯤꯇꯤ ꯄꯥꯔꯁꯟꯁꯤꯡꯅꯁꯨ ꯑꯗꯨꯛꯀꯤ ꯃꯇꯤꯛ ꯃꯇꯦꯡ ꯄꯥꯡꯕꯤꯔꯦ ꯍꯥꯏꯇꯥꯔꯦ꯫ ꯑꯗꯨꯅ ꯃꯌꯥꯝꯗꯁꯨ ꯑꯩꯅ ꯍꯥꯏꯖꯅꯤꯡꯉꯤꯗꯤ, ꯍꯧꯖꯤꯛ ꯊꯣꯏꯗꯣꯛꯅ ꯀꯩꯁꯨ ꯃꯁꯤꯗ ꯆꯤꯡꯅꯅꯤꯡꯉꯥꯏ ꯂꯩꯇꯦ꯫ ꯀꯝꯃꯨꯅꯤꯇꯤ ꯈꯨꯗꯤꯡꯃꯛꯅ ꯀꯣꯑꯣꯄꯔꯦꯁꯟ ꯄꯤꯕꯤ, ꯂꯣꯏꯅꯅ ꯁꯥꯟꯇꯤꯒꯤ ꯀꯔꯤꯒꯤ ꯑꯩꯈꯣꯏꯗ ꯂꯩꯔꯤꯕ ꯀꯟꯐ꯭ꯂꯤꯛꯁꯤꯒꯤ ꯑꯋꯥꯕ ꯃꯌꯥꯝꯁꯦ ꯀꯣꯛꯅꯕ ꯀꯝꯃꯨꯅꯤꯇꯤ ꯈꯨꯗꯤꯡꯃꯛꯅ ꯄꯥꯝꯃꯦ ꯍꯥꯏꯕꯁꯦ ꯑꯩꯈꯣꯏꯅ ꯆꯠꯄꯁꯤꯗ ꯎꯔꯦꯕ꯫ ꯀꯝꯃꯨꯅꯤꯇꯤ ꯈꯨꯗꯤꯡꯃꯛꯅꯁꯨ ꯃꯗꯨ ꯁꯄꯣꯔꯠ ꯇꯧꯕꯤꯒꯅꯤ ꯍꯥꯏꯕꯒꯤ ꯊꯥꯖꯕꯁꯦ ꯉꯁꯤꯃꯛ ꯏꯔꯥꯡ ꯃꯅꯨꯡꯗ ꯊꯣꯛꯂꯛꯄꯁꯤꯗ ꯑꯩꯈꯣꯏꯗ ꯄꯤꯔꯛꯏꯕ ꯀꯣꯑꯣꯄꯔꯦꯁꯟ ꯃꯌꯥꯝꯁꯤꯅ ꯊꯥꯖꯕ ꯀꯝꯃꯨꯅꯤꯇꯤ ꯈꯨꯗꯤꯡꯃꯛꯇ ꯊꯝꯖꯩ ꯍꯥꯏꯇꯥꯔꯦ꯫ ꯑꯩ ꯊꯧꯕꯥꯜ ꯂꯩꯁꯥꯡꯊꯦꯝ ꯈꯣꯡꯃꯅꯨꯡꯗꯒꯤ, ꯑꯩꯒꯤ ꯃꯤꯡꯅ ꯉꯥꯡꯕꯝ ꯕꯤꯔꯦꯟ ꯀꯧꯖꯩ꯫ ꯉꯍꯥꯟ ꯑꯩꯈꯣꯏꯁꯦ ꯈꯪꯍꯧꯗꯅ ꯑꯩꯈꯣꯏ ꯑꯣꯅꯔꯦꯕꯜ CMꯅ ꯑꯩꯈꯣꯏ ꯇꯥꯡ 21ꯗ ꯑꯩꯈꯣꯏꯒꯤ ꯕꯁ, ꯅꯦꯁꯅꯦꯜ ꯍꯥꯏꯋꯦꯁꯦ ꯍꯥꯡꯗꯣꯛꯄ ꯑꯣꯏꯅ ꯕꯁ, ꯄꯦꯁꯦꯟꯖꯔ ꯕꯁ ꯆꯦꯜꯍꯜꯂꯅꯤ ꯍꯥꯏꯕꯒꯤ ꯃꯇꯨꯡ ꯏꯟꯅ ꯑꯩꯈꯣꯏꯁꯤ ꯇꯥꯡ 21ꯒꯤ ꯑꯌꯨꯛ ꯄꯨꯡ 10:30 ꯑꯗꯨꯋꯥꯏꯗꯒꯤ ꯑꯩꯈꯣꯏ ꯏꯝꯐꯥꯜ ꯊꯥꯗꯣꯛꯆꯔꯒ ꯒꯨꯍꯥꯇꯤ ꯇꯝꯅ ꯆꯠꯆꯕꯅꯤ꯫ ꯃꯁꯤꯗ ꯀꯥꯡꯂꯨꯞ ꯐꯨꯔꯨꯞ ꯇꯥꯃꯤꯟꯅꯔꯤꯕꯁꯤꯡꯅ ꯑꯩꯈꯣꯏꯅ ꯆꯠꯆꯕ ꯃꯇꯝꯗ ꯑꯌꯦꯠꯄ ꯑꯄꯟꯕ ꯑꯃꯠꯇ ꯌꯥꯎꯗꯅ ꯑꯩꯈꯣꯏ ꯃꯥꯏ ꯄꯥꯛꯅ ꯑꯩꯈꯣꯏ ꯒꯨꯍꯥꯇꯤ ꯌꯧꯖꯔꯦ꯫ ꯑꯣꯅꯔꯦꯕꯜ CM ꯑꯩꯈꯣꯏ ꯁꯥꯔ ꯋꯥꯏ ꯈꯦꯝꯆꯥꯟꯅ ꯁꯤꯟꯕꯤꯗꯨꯅ ꯑꯩꯈꯣꯏ ꯃꯇꯝ ꯀꯨꯏꯅ ꯆꯍꯤ 3 ꯏꯔꯥꯡ ꯂꯩꯔꯛꯄꯅ ꯃꯔꯝ ꯑꯣꯏꯔꯀꯥꯟꯗ ꯑꯩꯈꯣꯏ ꯄ꯭ꯔꯖꯥꯁꯤꯡ, ꯑꯩꯈꯣꯏ ꯃꯤꯇꯩ ꯈꯨꯟꯅꯥꯏꯁꯤꯡ ꯃꯔꯨꯑꯣꯏꯅ ꯅꯦꯁꯅꯦꯜ ꯍꯥꯏꯋꯦꯁꯤꯗ ꯆꯠꯄ ꯌꯥꯔꯛꯇꯕ ꯑꯗꯨ ꯑꯩꯈꯣꯏ ꯑꯣꯅꯔꯦꯕꯜ CMꯅ ꯑꯩꯈꯣꯏ ꯇꯞꯅ ꯇꯞꯅ ꯑꯩꯈꯣꯏ ꯃꯥꯅ ꯑꯩꯈꯣꯏ ꯀꯝꯃꯨꯅꯤꯇꯤ ꯈꯨꯗꯤꯡꯃꯛ ꯋꯥꯔꯤ ꯁꯥꯟꯅꯔꯒ ꯌꯥꯅꯕ ꯄꯣꯔꯛꯇꯅ ꯑꯩꯈꯣꯏ ꯅꯦꯁꯅꯦꯜ ꯍꯥꯏꯋꯦꯁꯦ ꯍꯥꯡꯗꯣꯛꯄꯤꯗꯅ ꯑꯩꯈꯣꯏꯒꯤ ꯃꯊꯛꯇ ꯑꯩꯈꯣꯏꯒꯤ ꯐ꯭ꯂꯥꯏꯠꯇ ꯇꯤꯀꯦꯠ ꯃꯃꯜ ꯌꯥꯝꯅ ꯀꯛꯑꯒ ꯇꯥꯡꯅ ꯑꯩꯈꯣꯏ ꯆꯠꯄꯗꯨ ꯋꯥꯔꯝꯕ ꯑꯗꯨ ꯉꯁꯤ ꯑꯩꯈꯣꯏ ꯑꯣꯅꯔꯦꯕꯜ CMꯅ ꯑꯩꯈꯣꯏꯒꯤ ꯕꯁ ꯁꯥꯔꯚꯤꯁ ꯑꯁꯤ ꯄꯦꯁꯦꯟꯖꯔꯁꯦ ꯊꯥꯕꯤꯗꯨꯅ ꯑꯩꯈꯣꯏ ꯂꯩꯇ ꯂꯥꯏꯔꯕꯁꯤꯡꯒꯤ ꯑꯋꯥꯕꯗꯨ ꯀꯣꯛꯍꯟꯕꯒꯤꯗꯃꯛꯇ ꯑꯣꯅꯔꯦꯕꯜ CMꯕꯨ ꯑꯩꯈꯣꯏ ꯍꯥꯏꯅꯤꯡꯉꯥꯏ ꯂꯩꯇꯅ ꯍꯟꯅ ꯍꯟꯅ ꯊꯥꯒꯠꯆꯔꯤ꯫